nolong nisingjari. Ikai khumna jaraba oinam Ojit Singh lempupa mayai lekai dalaibana ma kilai kidraba mapai bungo Sri oinam Budi Singhagi mingda pana kudimakta lupa chama chamagi mana pibigani mana pibigadaba silenau singna tharang tawdana leibiu loidana mungna roi sing athuba matamgi manungda lengbirana naba sinjalang jalu maikai dagi nolong nisingjari. Hello, ako'y Jose mungna iset pol hello mungna roi sing phi set pol loi rang ako'y gisapiri kaje sai tau biyo Haujik mungna lakpagi makhol tare maramaduna lambi lamkhang da laibiriba si Salima Indol Singh matai da ngayak ngayak tang laisendana laibiu aikoi mungna Europagi band gi makhol aikoi tajare.
ꯑꯩꯈꯣꯏꯒꯤ ꯑꯍꯜ ꯂꯃꯟꯁꯤꯡꯒꯤ ꯃꯃꯥꯡꯗ ꯂꯩꯕꯤꯔꯤꯕꯁꯤ ꯂꯦꯞꯁꯟꯕꯤꯒꯅꯨ ꯑꯍꯜ ꯂꯃꯟꯁꯤꯡ ꯑꯁꯤ ꯆꯍꯤ ꯌꯥꯝꯂꯕ ꯑꯗꯨꯒꯨꯝꯂꯕ ꯑꯍꯜꯁꯤꯡ ꯉꯥꯛꯇꯅꯤ ꯃꯔꯝ ꯑꯗꯨꯅ ꯇꯨꯡꯗ ꯂꯩꯔꯤꯕ ꯑꯍꯜꯁꯤꯡ ꯑꯁꯤ ꯑꯃꯨꯛꯇꯪ ꯎꯍꯟꯁꯤ ꯌꯥꯔꯤꯕꯃꯈꯩ ꯚꯣꯂꯨꯟꯇꯤꯌꯔꯁꯤꯡꯅ ꯑꯃꯨꯛꯇ ꯐꯝꯅꯅꯕ ꯁꯤꯟꯕꯤꯌꯨ ꯑꯩꯈꯣꯏꯒꯤ ꯑꯍꯟꯁꯤꯡ ꯑꯁꯤ ꯌꯥꯝꯅ ꯆꯍꯤ ꯌꯥꯝꯂꯕ ꯑꯗꯨꯒꯨꯝꯕ ꯑꯍꯟꯁꯤꯡ ꯉꯥꯛꯇꯅꯤ ꯈꯨꯟꯗꯣꯡ ꯌꯥꯏꯇꯣꯡꯕ ꯑꯍꯜ ꯂꯃꯟꯁꯤꯡ ꯑꯁꯤꯒꯤ ꯃꯃꯥꯡꯗ ꯂꯦꯞꯇꯨꯅ ꯂꯩꯕꯤꯕ ꯏꯆꯤꯜ ꯏꯅꯥꯎ ꯃꯔꯨꯞ ꯃꯄꯥꯡꯁꯤꯡ ꯈꯥꯡꯄꯣꯛꯁꯪꯗ ꯂꯦꯞꯂꯒꯁꯨ ꯑꯗꯨꯝ ꯌꯥꯝꯅ ꯂꯥꯏꯅ ꯎꯒꯅꯤ ꯑꯩꯈꯣꯏꯅ ꯍꯥꯏꯖꯔꯤꯕꯁꯤ ꯑꯃꯨꯛꯇ ꯇꯥꯕꯤꯌꯨ ꯂꯦꯞꯄꯤꯔꯤꯕ ꯏꯆꯤꯜ ꯏꯅꯥꯎꯁꯤꯡ ꯑꯗꯨ ꯑꯃꯨꯛꯇ ꯇꯥꯕꯤꯌꯨ ꯁꯣꯏꯗꯅ ꯎꯒꯅꯤ ꯑꯩꯈꯣꯏꯒꯤ ꯈꯥꯡꯄꯣꯛꯁꯪ ꯑꯁꯤ ꯌꯥꯝꯅ ꯋꯥꯡꯕ ꯖꯒꯥꯅꯤ ꯑꯗꯨꯅ ꯁꯨꯡꯁꯣꯏ ꯁꯣꯏꯗꯅ ꯎꯒꯅꯤ ꯑꯃꯨꯛꯇꯪ ꯍꯟꯗꯣꯛꯄꯤꯌꯨ ꯀꯅꯥꯒꯨꯝꯕ ꯃꯨꯛꯅꯥ ꯁꯥꯟꯅꯒꯗꯕ ꯏꯆꯤꯜ ꯏꯅꯥꯎꯁꯤꯡ ꯂꯣꯏꯅꯅ ꯃꯍꯥꯛꯀꯤ ꯒꯨꯔꯨ ꯅꯠꯇ꯭ꯔꯒ ꯐꯤ ꯁꯦꯠꯄꯤꯔꯤꯕ ꯃꯤ ꯅꯠꯇꯅ ꯃꯨꯛꯅꯥꯒꯤ ꯑꯦꯔꯦꯅꯥ ꯑꯁꯤꯗ ꯀꯅꯥꯒꯨꯝꯕ ꯃꯤꯑꯣꯏ ꯑꯃꯠꯇ ꯆꯪꯕꯤꯔꯛꯀꯅꯨ ꯉꯁꯤ ꯃꯨꯛꯅꯥ ꯁꯥꯟꯅꯕꯤꯒꯗꯕ ꯏꯆꯤꯜ ꯏꯅꯥꯎꯁꯤꯡ ꯑꯁꯤꯅ ꯃꯨꯛꯅꯥ ꯁꯥꯟꯅꯔꯤꯉꯩ ꯃꯇꯝꯗ ꯃꯍꯥꯛꯀꯤ ꯒꯨꯔꯨ ꯅꯠꯇ꯭ꯔꯒ ꯐꯤ ꯁꯦꯠꯄꯤꯈꯤꯕ ꯑꯗꯨꯒꯨꯝꯕ ꯃꯤꯑꯣꯏ ꯅꯠꯇꯅ ꯀꯅꯥꯒꯨꯝꯕ ꯃꯤꯑꯣꯏ ꯑꯃꯠꯇ ꯃꯨꯛꯅꯥꯒꯤ ꯑꯦꯔꯦꯅꯥ ꯑꯁꯤꯗ ꯆꯪꯕꯤꯗꯅꯕ ꯅꯤꯡꯁꯤꯡꯖꯔꯤ ꯁꯥꯟꯅꯒꯗꯧꯔꯤꯕ ꯃꯨꯛꯅꯥ ꯑꯁꯤ ꯑꯩꯈꯣꯏꯒꯤ ꯈꯨꯡꯒꯪ ꯑꯁꯤꯒꯤ ꯅꯨꯡꯁꯤꯖꯔꯕ ꯏꯆꯥ ꯏꯅꯥꯎ ꯉꯥꯛꯇꯅꯤ ꯃꯔꯝ ꯑꯗꯨꯅ ꯑꯩꯒꯤ ꯃꯩꯒꯤ ꯃꯤ ꯍꯥꯏꯕ ꯊꯝꯕꯤꯗꯅ ꯑꯩꯈꯣꯏꯒꯤ ꯑꯃꯅ ꯑꯃꯕꯨ ꯑꯗꯨ ꯑꯗꯥ ꯍꯥꯏꯕ ꯋꯥꯐꯝ ꯊꯝꯕꯤꯒꯅꯨ ꯇꯧꯖꯔꯤꯕ ꯑꯁꯤ ꯂꯥꯏꯒꯤ ꯑꯣꯏꯕ ꯇꯉꯥꯏꯐꯗꯕ ꯊꯧꯔꯝ ꯑꯗꯨ ꯈꯛꯇꯒꯤꯗꯃꯛ ꯑꯩꯈꯣꯏꯅ ꯁꯤꯟꯖꯕꯅꯤ ꯂꯣꯏꯅꯅ ꯂꯦꯞꯄꯤꯕ ꯑꯉꯥꯡꯁꯤꯡ ꯑꯗꯨ ꯑꯩꯈꯣꯏꯒꯤ ꯏꯄꯥ ꯏꯄꯨ ꯉꯥꯛꯇꯅꯤ ꯇꯨꯡꯗ ꯂꯩꯔꯤꯕꯁꯤꯡ ꯑꯁꯤ ꯃꯈꯣꯏ ꯑꯁꯤ ꯎꯍꯟꯅꯅꯕ ꯁꯣꯝꯗ ꯆꯪꯕꯤꯔꯤꯕ ꯑꯉꯥꯡꯁꯤꯡꯗꯣ ꯅꯍꯥꯁꯤꯡꯗꯣ ꯑꯃꯨꯛꯇ ꯍꯟꯗꯣꯛꯄꯤꯌꯨ ꯁ꯭ꯋꯥꯏꯗ ꯐꯝꯒꯦꯒ ꯐꯝꯕꯤꯌꯨ ꯂꯦꯞꯄꯤꯒꯅꯨ ꯁꯣꯝꯒꯤ ꯀꯥꯆꯤꯟꯗ ꯑꯍꯜ ꯂꯃꯟꯁꯤꯡꯗꯣ ꯑꯃꯠꯇ ꯎꯔꯔꯣꯏ ꯑꯍꯜ ꯂꯃꯟꯁꯤꯡ ꯑꯁꯤ ꯃꯌꯥꯝ ꯃꯔꯛꯇ ꯏꯟꯅꯗꯅ ꯍꯧꯒꯠ ꯀꯥꯡꯈꯠꯇꯅ ꯆꯠꯄꯒꯤ ꯈꯨꯗꯣꯡꯆꯥꯕ ꯂꯩꯇꯕ ꯑꯗꯨꯒꯨꯝꯕ ꯑꯍꯜ ꯉꯥꯛꯇꯅꯤ ꯆꯍꯤ ꯌꯥꯝꯂꯕ ꯑꯍꯜꯁꯤꯡ ꯉꯥꯛꯇꯅꯤ ꯃꯔꯝ ꯑꯗꯨꯅ ꯐꯝꯊꯕꯤꯌꯨ ꯌꯦꯡꯕꯤꯒꯦ ꯍꯥꯏꯔꯒꯅ ꯅꯠꯇ꯭ꯔꯒꯅ ꯃꯃꯥꯡꯗ ꯂꯦꯞꯁꯟꯕꯤꯒꯅꯨ ꯍꯜꯂꯣ ꯁꯥꯟꯅꯔꯣꯏꯁꯤꯡꯗ ꯈꯪꯍꯟꯖꯅꯤꯡꯕ ꯑꯃꯅ ꯑꯩꯈꯣꯏꯒꯤ ꯑꯁꯤ
ꯃꯨꯛꯅꯥ ꯁꯥꯟꯅꯕꯒꯤ ꯄꯥꯛ ꯆꯥꯎꯕꯁꯤ ꯃꯤꯇꯔ 8ꯀꯤ ꯗꯥꯏꯃꯦꯇꯔ ꯑꯣꯏꯒꯗꯕꯅꯤ ꯑꯗꯨꯕꯨ ꯑꯩꯈꯣꯏꯅ ꯈꯨꯡꯒꯪꯒꯤ ꯑꯣꯏꯕ ꯃꯁꯥꯟꯅꯅꯤ ꯈꯟꯖꯗꯨꯅ ꯑꯩꯈꯣꯏ ꯍꯥꯏꯔꯤꯕ ꯖꯒꯥ ꯑꯁꯤꯃꯛ ꯌꯧꯍꯟꯕ ꯉꯝꯖꯗ꯭ꯔꯦ ꯑꯩꯈꯣꯏ ꯄꯥꯕꯒꯤ ꯃꯤꯡꯗꯅꯦ ꯄꯔꯥꯗꯤ ꯂꯨꯄꯥ ꯆꯥꯝꯃ ꯀꯠꯆꯒꯦꯅ ꯂꯣꯏꯅꯅ ꯑꯩꯈꯣꯏꯅ ꯊꯥꯖꯔꯤꯕ ꯃꯦꯇ꯭ꯔꯦꯁ ꯑꯁꯤꯒꯤ ꯋꯥꯡꯃ ꯑꯁꯤꯅ ꯃꯦꯇ꯭ꯔꯦꯁ ꯑꯁꯤꯒꯤ ꯉꯝꯈꯩ ꯑꯁꯤꯅ ꯕꯥꯎꯟꯗꯔꯤ ꯂꯥꯏꯟ ꯑꯣꯏꯖꯒꯅꯤ ꯑꯩꯈꯣꯏ ꯃꯁꯤꯗꯒꯤ ꯍꯦꯟꯗꯣꯛꯂꯒ